ꯑꯩꯒꯤ ꯃꯤꯡ ꯔꯣꯃꯥꯔꯤꯌꯣ ꯈꯣꯏꯅꯥꯏꯖꯝ ꯑꯉꯥꯡꯃꯌꯥꯏ ꯂꯩꯀꯥꯏꯗꯒꯤꯅꯤ ꯕꯕꯥꯒꯤ ꯃꯤꯡꯅ ꯔꯣꯃꯤ ꯈꯣꯏꯅꯥꯏꯖꯝ ꯃꯃꯥꯒꯤ ꯃꯤꯡꯅ ꯔꯣꯃꯥ ꯈꯣꯏꯅꯥꯏꯖꯝ ꯑꯩ ꯅꯨꯄꯤ 4 ꯁꯨꯔꯦ ꯆꯦꯟꯕ ꯑꯍꯥꯟꯕ ꯅꯨꯄꯤꯁꯦ ꯑꯗꯨꯝ ꯋꯥ ꯂꯣꯏꯁꯟꯅꯈ꯭ꯔꯦ ꯑꯍꯥꯟꯕ ꯅꯨꯄꯤꯁꯦ ꯑꯩꯅ ꯔꯣꯁꯀ ꯆꯦꯜꯂꯛꯄꯗꯒꯤ ꯋꯥ ꯂꯣꯏꯁꯟꯅꯁꯦ ꯇꯧꯔꯛꯄꯗꯒꯤ ꯆꯦ ꯊꯥꯡꯒꯠꯂꯛꯄꯗꯒꯤ ꯂꯣꯏꯁꯟꯅꯔꯦ ꯑꯍꯥꯟꯕꯩ ꯂꯣꯏꯁꯟꯅꯕꯩꯁꯤꯗ ꯂꯨꯄꯥ ꯂꯥꯛ 6 ꯄꯤꯔꯦ ꯑꯗꯨꯗꯩ ꯑꯩꯗꯣ ꯔꯣꯁꯇꯣ ꯀꯣꯏꯅ ꯔꯣꯁꯇꯣ ꯃꯧꯅꯤ ꯈꯣꯠꯄꯅꯤ ꯑꯗꯨꯅꯤ ꯑꯗꯥꯏ ꯇꯧꯔꯛꯄꯗꯒꯤꯗꯤ ꯀꯜꯄꯅꯥ ꯏꯕꯥꯅꯤꯗꯣ ꯑꯩꯈꯣꯏ ꯑꯍꯟꯁꯤꯡ ꯇꯧꯔꯒ ꯆꯦꯜꯂꯕ ꯃꯇꯨꯡꯗ ꯔꯣꯁꯀꯤ ꯋꯥ ꯂꯣꯏꯁꯟꯅꯕꯒꯤ ꯔꯣꯁꯅ ꯚꯤꯗꯤꯑꯣ ꯊꯥꯒꯠꯂꯛꯄꯗꯣ ꯃꯥꯒꯤꯗꯣ ꯑꯆꯨꯝꯕ ꯈꯔꯗꯤ ꯌꯥꯎꯋꯦ ꯑꯗꯣ ꯑꯔꯥꯟꯕ ꯈꯔꯁꯨ ꯌꯥꯎꯋꯦ ꯑꯗꯨꯗ ꯑꯩꯗꯣ ꯃꯌꯥꯝꯗ ꯐꯠꯇꯅꯕ ꯎꯗꯅꯕꯅ ꯑꯩꯈꯣꯏ ꯏꯃꯨꯡꯗ DCP ꯅꯣꯡꯆꯨꯝ ꯈꯨꯝꯕꯒꯤ ꯄꯥꯔꯇꯤꯒ ꯇꯥꯟꯅꯔꯒ ꯚꯤꯗꯤꯑꯣꯗꯨ ꯁꯦꯝꯈꯤꯕꯅꯤ ꯑꯗꯨꯒ ꯔꯣꯁꯀꯤꯅ ꯋꯥ ꯂꯣꯏꯁꯟꯅꯕꯒꯤ ꯃꯇꯝꯗ ꯂꯨꯄꯥ ꯂꯥꯛ 35 ꯄꯤꯒꯤ ꯑꯗꯨ ꯄꯥꯔꯇꯤꯒꯤꯅ ꯂꯥꯛ 5 ꯍꯟꯗꯛꯀꯤ ꯇꯧꯔꯤ ꯑꯩꯁꯨ ꯌꯥꯝꯅ ꯁꯣꯏꯔꯨꯔꯦ ꯈꯣꯠꯂꯨꯔꯦ ꯑꯗꯣ ꯑꯩꯒꯤ ꯄꯦꯛꯀꯤꯡꯗꯗꯤ ꯃꯌꯥꯝ ꯂꯩꯖꯔꯦ ꯄꯥꯔꯇꯤꯁꯨ ꯄꯨꯂꯤꯁꯁꯨ DIG DSP OC SP ꯑꯃꯅ ꯑꯩꯈꯣꯏ ꯀꯀꯥ ꯍꯦꯅꯔꯤ ꯑꯗꯨꯒ ꯑꯃꯅ ꯃꯃꯤꯒꯤ ꯁ꯭ꯄꯣꯠ ꯑꯣꯏꯅ ꯂꯩꯕ ꯃꯥꯅ ꯔꯤꯡꯒꯣ ꯑꯗꯨꯒ ꯑꯃꯅ DIGꯗꯨꯅ ꯁꯣꯔꯊꯤꯝ ꯑꯗꯩ ꯑꯇꯣꯞꯄ ꯗꯦꯅꯨ ꯑꯗꯒꯤꯗꯤ ꯄꯥꯔꯇꯤꯗꯨꯅ UL ꯗꯥꯂꯥꯡꯖꯤꯡ ꯍꯣꯏ ꯔꯤꯆꯔꯠ ꯍꯣꯏ KCPꯒꯤ ꯅꯣꯡꯖꯨꯡ ꯈꯣꯡꯕ ꯌꯦꯜꯒꯤꯅ ꯌꯥꯏꯃ ꯗꯥꯌꯨꯌꯦꯝꯕ ꯑꯗꯨꯃꯥꯏ ꯃꯆꯥꯅꯨꯄꯥ ꯑꯩ ꯃꯇꯨꯡ ꯃꯅꯥꯎ ꯇꯧꯔꯒꯗꯤ ꯏꯁꯣꯔ ꯍꯣꯏꯅ ꯄꯤꯅꯤꯡꯕ ꯆꯩꯔꯥꯛꯇꯣ ꯄꯤꯕ ꯃꯊꯪꯗ ꯑꯗꯨꯃꯥꯏꯅ ꯁꯣꯏꯈꯤꯕ ꯇꯥꯔꯒꯗꯤ ꯏꯁꯣꯔ ꯍꯣꯏ ꯊꯦꯡꯅꯗꯨꯅ ꯁꯨꯃꯥꯏꯅ ꯆꯨꯝꯊꯣꯛꯄꯤꯕꯁꯦ ꯌꯥꯝ ꯅꯨꯡꯉꯥꯏꯖꯩ